ꯃꯩꯍꯧꯔꯣꯜꯗꯒꯤ ꯆꯠꯅꯗꯨꯅ ꯊꯝꯕꯤꯔꯝꯕ ꯏꯅꯥꯠ ꯀꯟꯕ ꯑꯃꯗꯤ ꯌꯣꯛꯈꯠꯄ ꯍꯥꯏꯕ ꯑꯁꯤ ꯌꯦꯜꯍꯧꯃꯤ ꯌꯦꯛ ꯁꯂꯥꯏ ꯂꯩꯖꯕ ꯐꯨꯔꯨꯞꯀꯤ ꯑꯆꯧꯕ ꯊꯧꯗꯥꯡꯅꯤ ꯃꯤꯒꯤ ꯃꯅꯥꯠ ꯂꯧꯗꯨꯅ ꯆꯠꯈꯤꯕ ꯇꯥꯔꯕꯗꯤ ꯃꯃꯥ ꯃꯄꯥ ꯈꯪꯗꯕꯒ ꯆꯞ ꯃꯥꯟꯅꯔꯦ ꯍꯥꯏꯕꯗ ꯑꯔꯥꯟꯕ ꯂꯩꯔꯣꯏ ꯌꯦꯛ ꯁꯂꯥꯏ ꯂꯩꯖꯕ ꯏꯄꯥ ꯏꯄꯨꯅ ꯆꯠꯆꯔꯝꯕ ꯑꯃꯗꯤ ꯊꯝꯕꯤꯔꯝꯕ ꯑꯗꯨꯅ ꯑꯩꯈꯣꯏꯒꯤ ꯌꯦꯛ ꯁꯂꯥꯏ ꯂꯩꯖꯕꯁꯤꯡꯒꯤ ꯁꯛ ꯇꯥꯛꯆꯔꯤꯕꯅꯤ ꯑꯗꯨꯒ ꯂꯝꯗꯝꯁꯤꯒꯤ ꯌꯦꯜꯍꯧꯃꯤ ꯍꯥꯏꯕꯗ ꯆꯥꯎꯊꯣꯛꯆꯅꯤꯡꯉꯥꯏꯅꯤ ꯁꯂꯥꯏꯆꯥꯒꯤ ꯏꯅꯥꯠ ꯃꯥꯡꯈ꯭ꯔꯒꯗꯤ ꯑꯩꯈꯣꯏ ꯌꯦꯜꯍꯧꯃꯤꯒꯤ ꯑꯥꯏꯗꯦꯟꯇꯤꯇꯤ ꯃꯥꯡꯕꯒ ꯆꯞ ꯃꯥꯟꯅꯔꯦ ꯍꯥꯏꯅ ꯀꯕꯨꯏ ꯌꯨꯅꯤꯌꯟ ꯃꯅꯤꯄꯨꯔꯅ ꯐꯣꯡꯗꯣꯔꯛꯂꯤ ꯆꯦꯔꯣꯜ ꯑꯁꯤꯅ ꯍꯥꯏ ꯆꯍꯤ ꯀꯌꯥ ꯇꯨꯝꯂꯨꯔꯕ ꯁꯂꯥꯏ ꯇꯔꯦꯠ ꯂꯩꯕ ꯏꯄꯥ ꯏꯄꯨꯒꯤ ꯅꯥꯠ ꯆꯠꯂꯝꯕꯁꯤꯡꯅ ꯏꯪ ꯁꯣꯛ 1995ꯒꯤ ꯀꯥꯂꯦꯟꯒꯤ ꯍꯨꯝꯅꯤ ꯄꯥꯟꯕꯗ ꯃꯩ ꯄꯥꯏꯗꯨꯅ ꯊꯝꯕꯥꯜꯈꯣꯡꯒꯤ ꯃꯐꯝ ꯑꯃꯗ ꯏꯅꯥꯠ ꯍꯤꯡꯒꯠꯍꯟꯅꯕꯒꯤꯗꯃꯛ ꯁꯔꯤ ꯋꯥꯁꯛ ꯂꯧꯈꯤꯕ ꯅꯨꯃꯤꯠ ꯑꯗꯨꯕꯨ ꯅꯤꯡꯁꯤꯡꯗꯨꯅ ꯏꯝꯐꯥꯜ ꯗꯤꯁꯇ꯭ꯔꯤꯛꯀꯤ ꯋꯥꯡꯈꯩ ꯊꯝꯕꯥꯜꯈꯣꯡꯗꯒꯤ ꯂꯥꯏꯅꯤꯡꯊꯧ ꯁꯅꯥꯃꯍꯤ ꯂꯥꯏꯁꯪ ꯐꯥꯎꯕ ꯂꯥꯛꯂꯤꯕ ꯊꯥ ꯑꯁꯤꯒꯤ 30ꯗ ꯆꯠꯆꯒꯗꯧꯔꯤꯕ ꯃꯤꯌꯥꯝꯒꯤ ꯈꯣꯡꯆꯠ ꯑꯁꯤꯕꯨ ꯀꯕꯨꯏ ꯌꯨꯅꯤꯌꯟ ꯃꯅꯤꯄꯨꯔꯅꯁꯨ ꯁꯔꯨꯛ ꯌꯥꯒꯅꯤ ꯍꯥꯏꯔꯛꯂꯤ